ꯍꯧꯖꯤꯛꯇꯤ ꯅꯍꯥꯟꯒꯩ ꯋꯥꯈꯤꯕꯗꯣ꯫ ꯀꯌꯥꯅꯣ? ꯅꯪꯒꯤꯗꯤ ꯑꯦꯛꯁꯇ꯭ꯔꯥꯔꯕ? ꯅꯪꯗꯤ ꯍꯩꯀꯣ꯫ ꯍꯣꯏꯅꯦ, ꯇꯧꯒꯦꯕ, ꯑꯗꯨ ꯇꯧꯅꯕ ꯅꯪ ꯄꯩꯁꯥ, ꯍꯣꯏꯅꯦ, ꯄꯩꯁꯥ ꯍꯥꯟꯅ ꯏꯄꯨ ꯃꯆꯥ ꯃꯆꯥ ꯑꯅꯤꯒ ꯋꯥ꯫ ꯃꯤ ꯑꯁꯥꯃꯨꯛ ꯁꯤꯠ ꯄꯤꯗ꯭ꯔꯤꯁꯤꯕꯣ? ꯅꯌꯥ ꯊꯨꯗꯦꯛ ꯋꯥꯏꯕ꯭ꯔꯣ? ꯒꯥꯔꯤꯗꯨꯒ꯫ ꯌꯧꯔꯦ, ꯌꯧꯔꯦ꯫ ꯆꯦꯁꯅꯥ ꯑꯩꯈꯣꯏ ꯌꯨꯝ ꯌꯧꯔꯦ꯫ ꯈꯥꯏꯕꯤꯅꯦꯕ ꯑꯩꯈꯣꯏ ꯕꯣꯜ꯫ ꯃꯊꯧ ꯇꯧꯔꯝꯃꯤꯁꯦ ꯁꯪꯗ꯭ꯔꯦ ꯉꯁꯤꯒꯤ꯫ ꯆꯠꯂꯣ ꯃꯊꯛꯇ, ꯆꯠꯂꯣ ꯃꯊꯛꯇ꯫ ꯌꯦꯡꯒꯦ꯫ ꯍꯥ? ꯅꯣꯏꯁꯦ ꯍꯦꯟꯃꯜꯂꯦꯀꯣ, ꯅꯣꯏꯁꯦ ꯀꯃꯥꯏꯅ ꯇꯧꯔꯦ? ꯑꯩ ꯃꯊꯥ ꯁꯥꯏ, ꯅꯣꯏꯁꯦ ꯀꯃꯥꯏꯅ ꯇꯧꯗꯣꯏꯅꯣ? ꯏꯃꯥ꯫ ꯃꯅꯤꯁꯪꯅ ꯏꯍꯦꯟ ꯍꯦꯜꯂꯦ, ꯃꯅꯤꯁꯥꯅ ꯏꯍꯦꯟ ꯍꯦꯜꯂꯛꯄꯁꯦ꯫ ꯁꯤꯗꯤꯀꯣ ꯅꯩꯀꯣ꯫ ꯃꯥ ꯍꯥꯟꯅ ꯀꯥꯞꯄꯤꯔꯣ꯫ ꯆꯠꯂꯅꯤ꯫ ꯋꯥꯎ꯫ ꯅꯩ ꯑꯩ ꯇꯩ꯫ ꯅꯩ ꯐꯖꯩ꯫ ꯑꯆꯥꯄꯣꯠ ꯑꯝꯇꯪ ꯂꯩꯕ ꯌꯥꯏ ꯅꯕꯥꯅꯤꯁꯦ꯫ ꯉꯁꯥꯏꯗꯒꯤ ꯐꯖꯩ ꯐꯖꯩꯅ ꯍꯥꯏꯒꯠꯂꯛꯄꯁꯦ ꯀꯔꯤꯝ ꯀꯥꯟꯅꯗꯦ ꯋꯥꯅꯤꯗ꯫ ꯑꯄꯥꯝꯕ ꯂꯩ꯫ ꯌꯥꯔꯕꯣ? ꯌꯥꯔꯕꯣ? ꯗꯥ ꯇꯤꯕ, ꯗꯥ ꯇꯤꯕ, ꯈꯔ ꯊꯤꯡꯒꯠꯂꯣ, ꯈꯔ ꯊꯤꯡꯒꯠꯂꯣ꯫ ꯄꯨꯛꯇꯦ, ꯄꯨꯛꯇꯦ, ꯆꯦ ꯁ꯭ꯔꯥꯏ ꯀꯣꯡ ꯊꯜꯂꯦ꯫ ꯅꯪ ꯅꯍꯥꯟꯅꯤ꯫ ꯗꯥ ꯄꯂꯤꯟ ꯏꯀꯥꯏꯕꯁꯤꯅꯦ ꯌꯥꯝ ꯅꯨꯡꯉꯥꯏꯔꯦ꯫ ꯄꯥꯂꯤꯟ ꯃꯄꯨꯟꯁꯤꯒꯤ ꯑꯍꯥꯟꯕ ꯀꯦꯃꯦꯔꯥ ꯃꯃꯥꯡ ꯊꯣꯛꯄꯅꯤ꯫ ꯑꯗꯨꯒꯤ ꯃꯇꯨꯡꯗ ꯐꯤꯂꯝ ꯌꯥꯎꯕꯒꯤ ꯆꯥꯟꯁ ꯑꯃ ꯀꯟꯅ ꯂꯩ꯫ ꯏꯁ, ꯅꯣꯛꯐꯦꯠꯀ ꯇꯧꯏ, ꯃꯤꯆꯤꯒ ꯈꯠꯂꯤꯁꯦ꯫ ꯐꯣꯇꯣ ꯀꯥꯞꯁꯦ ꯐꯝꯃꯣ ꯍꯥꯏ, ꯈꯔ ꯀꯥꯞꯄꯤ ꯍꯥꯏꯔꯒ꯫ ꯑꯗꯨ ꯐꯖꯅ ꯂꯩ, ꯐꯖꯅ ꯂꯩ꯫ ꯉꯥꯏꯈꯣꯀꯣ꯫ ꯐꯣꯇꯣ ꯑꯁꯦꯡꯕ ꯁꯣꯝꯗ ꯀꯥꯞꯄꯤ꯫ ꯀꯦꯁ ꯂꯩ꯫ ꯀꯅꯥ ꯀꯅꯥ ꯂꯥꯛꯏꯅꯣ? ꯀꯦꯁ ꯇꯧꯅꯤ꯫ ꯀꯔꯤ ꯀꯦꯁ? ꯀꯦꯁ ꯂꯩ꯫ ꯑꯣ꯫ ꯎꯠꯊꯣꯛꯄꯁꯦ, ꯎꯠꯊꯣꯛꯄ ꯌꯥꯝ ꯇꯟꯕꯩ ꯋꯥꯔꯕ? ꯀꯔꯤ ꯀꯦꯁ? ꯀꯩ ꯇꯥꯟꯗ? ꯏꯌꯥꯝꯕ ꯑꯗꯨꯗꯤ ꯇꯧꯔꯛꯀꯅꯣ꯫ ꯅꯪ ꯀꯅꯥ? ꯃꯤꯒꯤ ꯀꯦꯃꯦꯔꯥ ꯃꯥꯡꯒ ꯆꯪꯁꯤꯟꯕꯤꯔꯣ꯫ ꯃꯁꯤ ꯑꯩꯒꯤ ꯍꯩꯖꯤꯡꯗ ꯏꯔꯥꯡ ꯌꯥꯝ ꯐꯕ, ꯍꯧꯖꯤꯛ ꯃꯄꯥꯅ ꯐꯨꯕ ꯌꯥꯎꯅꯗꯣꯔꯦ꯫ ꯍꯥ? ꯏꯔꯥꯡ ꯌꯥꯝ ꯐꯕꯒꯤ ꯃꯄꯥꯅ ꯍꯧꯖꯤꯛ, ꯃꯄꯥꯅ ꯐꯨꯕ ꯌꯥꯎꯅꯗꯣꯔꯦ ꯑꯉꯥꯡ꯫ ꯀꯩ ꯏꯔꯥꯡ ꯇꯧꯕ? ꯁꯤꯅ ꯏꯁꯧ ꯃꯄꯤ, ꯏꯔꯥꯡ ꯃꯄꯤ꯫ ꯃꯣꯏ ꯇꯤꯝꯁꯤꯡꯁꯦ ꯍꯧꯖꯤꯛꯁꯦ ꯊꯥꯕꯜ ꯁꯥꯟꯅꯔꯦꯀꯣ꯫ ꯐꯖꯕ꯭ꯔꯥ ꯑꯩꯁꯦ? ꯅꯩꯍꯦ꯫ ꯅꯩꯅꯕ ꯇꯧꯕꯅꯦ, ꯑꯗꯨꯕꯨ ꯅꯩꯌꯨ ꯌꯥꯗ꯭ꯔꯦ, ꯁꯤꯗꯣꯔꯦ ꯊꯕꯛ ꯇꯧꯕꯗ꯫ ꯃꯥꯏ ꯔꯤꯌꯥꯟꯗꯗꯣ ꯑꯩꯒꯤ ꯑꯋꯥꯃꯟ ꯈꯪꯗ꯭ꯔꯕ ꯑꯩꯅ ꯇꯧꯔꯛꯄ ꯊꯕꯛꯇꯣ ꯌꯦꯡꯉꯨ꯫ ꯅꯪ ꯀꯔꯤ ꯇꯧꯗꯅ ꯑꯋꯥꯃꯟ ꯈꯪꯗꯣꯏꯕ? ꯅꯪ ꯀꯩ ꯊꯕꯛ ꯇꯧꯕꯗ ꯅꯪ? ꯃꯥꯒꯤ ꯊꯕꯛ ꯇꯧꯕ ꯍꯥꯏ, ꯃꯥꯒꯤ ꯅꯪꯒꯤ ꯗꯥꯟꯗꯤ ꯀꯩ ꯊꯕꯛ ꯇꯧꯕ? ꯂꯨꯍꯣꯡꯕ ꯀꯨꯏꯗ꯭ꯔꯤꯉꯩꯗ ꯑꯩꯅ ꯃꯥꯏ ꯃꯊꯛ ꯃꯈꯥ ꯆꯦꯟꯕꯗ ꯑꯩ ꯁꯤꯗꯣꯔꯦ꯫ ꯀꯔꯤ? ꯅꯪ ꯅꯣꯡꯃꯇ ꯑꯩ ꯁꯤꯗꯣꯔꯦ꯫ ꯅꯣꯡꯃꯇ ꯂꯥꯛꯁꯨ ꯂꯥꯛꯇꯅ꯫ ꯃꯥꯅ ꯉꯥꯡꯉꯤ ꯋꯥꯁꯤ ꯇꯥꯕ ꯌꯥꯕ꯭ꯔꯥ ꯑꯝꯇ? ꯀꯩ ꯍꯥꯏꯅꯣ? ꯔꯤꯌꯥꯟꯗꯩ ꯊꯕꯛꯀ ꯇꯧꯋꯦ ꯀꯥꯏ ꯃꯥꯅ꯫ ꯇꯧꯋꯦꯕ꯫ ꯔꯤꯌꯥꯟꯗꯒꯤ ꯍꯥꯏ ꯃꯦꯁꯦꯖ ꯊꯥꯏ꯫ ꯅꯠꯇꯦ, ꯔꯤꯌꯥꯟꯗꯩꯁꯨ ꯇꯧꯋꯦ꯫ ꯑꯩ ꯔꯤꯌꯥꯟꯗꯒꯤ ꯊꯕꯛ ꯇꯧꯕꯗ ꯑꯩ ꯁꯤꯒꯦ ꯇꯧꯋꯦ꯫ ꯅꯨꯡꯉꯥꯏꯅꯤ꯫ ꯁꯤꯒꯨꯝꯕ ꯈꯗ꯭ꯔꯛ ꯃꯗ꯭ꯔꯛ, ꯁꯤꯒꯨꯝꯕ ꯑꯉꯥꯡ ꯉꯥꯡꯕ꯫ ꯈꯗ꯭ꯔꯛ ꯃꯗ꯭ꯔꯛ ꯅꯠꯇꯦ, ꯑꯁꯦꯡꯕꯩꯅꯦ꯫ ꯃꯥꯒꯤ ꯐꯤꯔꯣꯜ ꯂꯣꯏꯁꯟꯕꯗ ꯑꯩ ꯁꯤꯒꯦ ꯇꯧꯋꯦ꯫ ꯐꯃꯨꯡꯗꯣ ꯈꯔ ꯅꯥꯜꯂꯝꯗ꯭ꯔꯣ? ꯑꯃꯨꯔꯛ ꯈꯛꯇꯅꯤ ꯅꯪ ꯂꯥꯛꯈꯤꯕ꯫ ꯐꯃꯨꯡꯗꯣ ꯈꯔ ꯅꯥꯜꯂꯝꯗ꯭ꯔꯣ? ꯅꯥꯟꯕ ꯅꯥꯟꯗꯕ ꯅꯪ ꯑꯃꯨꯔꯛ ꯈꯛꯇꯅꯤ ꯅꯪ ꯂꯥꯛꯄ꯫ ꯑꯅꯤꯔꯛ ꯑꯍꯨꯝꯂꯛ ꯅꯠꯇꯦ, ꯅꯪ ꯑꯃꯨꯔꯛ ꯈꯛꯇꯅꯤ ꯂꯥꯛꯄ꯫ ꯃꯔꯤꯔꯛ, ꯃꯔꯤꯔꯛ ꯑꯃꯨꯛ ꯆꯠꯂꯦ꯫ ꯆꯦ ꯁꯨꯁꯃꯥ꯫ ꯅꯠꯇꯦ, ꯆꯠꯁꯤ ꯂꯥꯛꯑꯣ꯫ ꯑꯥꯗ ꯑꯆꯥꯄꯣꯠ ꯆꯥꯎ꯫ ꯑꯥꯗ ꯑꯣꯛ꯫ ꯆꯠꯁꯤ ꯂꯥꯛꯑꯣ ꯍꯥꯏꯕ꯫ ꯑꯩꯈꯣꯏ ꯍꯧꯖꯤꯛ ꯍꯥꯏꯅꯗꯣꯏꯅꯦ ꯍꯥꯏꯕ꯫ ꯐꯖꯕꯤꯅꯦ ꯍꯦꯔꯣꯅꯤ ꯑꯩꯈꯣꯏꯒꯤ꯫ ꯂꯨꯡꯒꯅꯨꯅꯦ꯫ ꯅꯪ ꯑꯁꯣꯝꯗ ꯑꯃꯨꯛ ꯆꯠꯇꯣꯏꯔꯥ? ꯍꯥ? ꯑꯁꯣꯝꯗ ꯑꯃꯨꯛ ꯑꯩ ꯑꯥꯗ ꯂꯩ꯫ ꯑꯗꯨꯅꯦ ꯑꯃꯨꯛ ꯆꯠꯇꯣꯏꯔꯕ? ꯀꯩꯗꯧꯕꯩ ꯅꯨꯄꯥ ꯃꯌꯨꯝꯒꯤ ꯃꯤ ꯅꯨꯄꯤ ꯃꯌꯨꯝꯗ ꯂꯥꯛꯄ ꯌꯥꯗꯦ? ꯑꯌꯨꯛꯇ ꯂꯥꯛꯀꯗꯕ, ꯅꯨꯡꯗꯥꯡꯗ ꯂꯥꯛꯄ ꯌꯥꯗꯦ꯫ ꯑꯩꯗꯤ ꯅꯨꯄꯥ ꯃꯌꯨꯝꯗ ꯃꯤ ꯕꯥꯇꯣꯟ ꯇꯧꯏ, ꯀꯃꯥꯏꯅ ꯇꯧ ꯂꯥꯛꯑ? ꯍꯣꯏ, ꯆꯠꯇꯣꯏꯅꯦ꯫ ꯆꯠꯁꯦ꯫ ꯑꯣꯛ ꯊꯣꯡꯍꯧꯋꯦ꯫ ꯆꯠꯂꯨꯁꯦ ꯍꯥꯏꯔꯣ? ꯆꯥꯁꯦ, ꯑꯣꯛ ꯊꯣꯡꯍꯧꯋꯦ꯫ ꯑꯣꯛ ꯄꯨꯝ ꯀꯥꯏꯍꯧꯋꯦ꯫ ꯅꯣꯏ ꯄꯤꯖꯔꯛꯇ꯭ꯔꯗꯤ? ꯑꯩꯈꯣꯏꯅ ꯊꯣꯡꯕꯅꯦ꯫ ꯊꯣꯡ ꯂꯣꯏꯔꯕꯅꯦ꯫ ꯅꯞ ꯆꯣꯔꯦ꯫ ꯅꯞ ꯇꯥꯔꯛꯀꯅꯤ꯫ ꯇꯩꯗꯣ, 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 ꯇꯩꯗꯣ꯫ ꯑꯁꯦꯡꯕꯒꯤ ꯆꯣꯔꯦ꯫ ꯐꯖꯩꯌꯦꯕꯣ꯫ ꯑꯁꯦꯡꯕꯒꯤ꯫ ꯑꯩꯒꯤ ꯐꯣꯟꯗꯁꯨ ꯅꯝꯕꯤꯌꯣ꯫ ꯅꯝꯒꯦ꯫ ꯅꯠꯇꯦ, ꯑꯩꯁꯦ ꯁꯤꯗ ꯑꯩꯈꯣꯏꯁꯦ ꯆꯪꯐꯝꯗꯤ ꯑꯣꯟꯗꯤ ꯑꯣꯟꯅꯩ, ꯑꯗꯣ ꯆꯪꯉꯁꯦ꯫ ꯅꯍꯥꯟꯈꯩ ꯂꯥꯛꯄ ꯌꯨꯝꯗꯨ ꯅꯠꯇꯦ꯫ ꯁꯣꯝꯗꯔ, ꯁꯣꯝꯗꯔ, ꯁꯣꯝ꯫ ꯑꯁ, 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 ꯁꯣꯝ, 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 ꯁꯣꯝ꯫ ꯑꯩꯈꯣꯏꯁꯦ ꯀꯩꯅꯣꯝ ꯆꯪꯁꯦ, ꯀꯩꯅꯣꯗ꯫ ꯗꯝꯗꯥꯅ ꯆꯪꯁꯦ꯫ ꯃꯤ ꯋꯥ ꯉꯥꯡꯅꯧꯁꯤ꯫ ꯑꯣꯛ ꯀꯥꯏꯍꯧꯔꯤꯌꯦ꯫ ꯑꯥꯎ꯫ ꯑꯣꯛ ꯀꯥꯏꯍꯧꯔꯤꯌꯦ꯫ ꯑꯁꯦꯡꯕ ꯑꯣꯛ ꯀꯥꯏ ꯁꯦꯝ ꯂꯣꯏꯍꯧꯔꯝꯃꯦ꯫ ꯃꯤ ꯋꯥ ꯉꯥꯡꯅꯁꯤ꯫ ꯃꯤ ꯋꯥ ꯈꯔꯗꯤ ꯉꯥꯡꯗ ꯌꯥꯔꯣꯏ꯫ ꯃꯤ ꯋꯥ ꯉꯥꯡꯈꯤꯅꯤ ꯑꯩꯈꯣꯏ ꯍꯧꯖꯤꯛ꯫ ꯍꯨꯟ ꯍꯨꯟꯗꯅ ꯉꯥꯡꯅꯤ꯫ ꯑꯁꯦꯡꯕ ꯑꯣꯛ ꯀꯥꯏꯕ ꯂꯩꯍꯧꯔꯤ꯫ ꯁ꯭ꯃꯥꯏꯂꯤ꯫ ꯑꯥꯎ꯫ ꯃꯥ, ꯄꯄꯥꯅꯦ꯫ ꯑꯁ, ꯄꯄꯥ꯫ ꯑꯩ ꯄꯄꯥꯅꯦ, ꯁꯤ ꯑꯩ ꯄꯄꯥ, ꯁꯤ ꯑꯩ ꯄꯄꯥ꯫ ꯄꯄꯥ ꯂꯩ, ꯁꯤ ꯑꯩ ꯄꯄꯥ꯫ ꯍꯥꯏꯖꯤꯟꯅꯩꯅꯦ꯫ ꯑꯩ ꯄꯄꯥꯅꯤꯀꯣ꯫ ꯍꯥꯏꯖꯤꯟꯅꯩ꯫ ꯑꯩ ꯌꯥꯎꯕꯗꯤ ꯑꯩꯗꯤ ꯄꯩꯁꯥ ꯂꯧꯒꯅꯤ꯫ ꯗꯣꯂꯔꯅꯦꯅꯦ ꯅꯣꯏꯁꯦ꯫ ꯍꯦꯂꯤ ꯗꯣꯂꯔ ꯍꯥꯏꯗꯤ꯫ ꯍꯦꯂꯤ, ꯗꯥꯟꯁ ꯃꯇꯦꯛ ꯑꯃ ꯇꯧꯔꯣ꯫ ꯀꯩꯅꯣꯒꯤ꯫ ꯈꯪꯉꯦ, ꯅꯪ ꯀꯨꯏꯗꯧꯗꯤ ꯃꯥꯟꯗ꯭ꯔꯦꯀꯣ꯫ ꯋꯥꯎ, ꯌꯦꯡꯒꯦ꯫ ꯄꯣꯁ ꯑꯝꯇ ꯇꯧꯔꯣ, ꯑꯅꯥꯟꯕꯤꯗ꯫ ꯂꯥ, ꯂꯥ, ꯂꯥ꯫ ꯇꯨꯡ, ꯇꯨꯡ꯫ ꯇꯦꯎ, ꯇꯦꯎ꯫ ꯀꯩꯅꯣ, ꯃꯥꯒꯤꯗ ꯑꯃꯨꯛ ꯆꯠꯄ ꯍꯥꯏꯗꯨꯅꯤ꯫ ꯊꯣꯛꯑꯕꯣ? ꯀꯩꯅꯥꯒꯤ ꯉꯁꯤ ꯕ꯭ꯂꯣꯛ ꯅꯝꯃꯤꯔꯣ? ꯑꯣ, ꯀꯩꯅꯣꯅꯦ꯫ ꯃꯣꯏꯒꯤ ꯀꯩꯅꯥꯁꯦ ꯁꯣꯝꯗ ꯃꯥꯁꯦ ꯆꯍꯤ ꯂꯤꯁꯤꯜꯂꯛꯇꯅ ꯀꯉꯥꯎꯅꯗꯅ ꯃꯤꯒꯤ ꯍꯩꯖꯤꯡꯄꯣꯠꯀꯤ ꯅꯥꯀꯟꯁꯤꯗ ꯂꯦꯞꯄꯒ ꯂꯩꯔꯝꯕ ꯍꯥꯏꯇꯥꯔꯦ, ꯃꯥꯒꯤ ꯉꯁꯤꯒꯤꯁꯦ꯫ ꯃꯥꯒꯤ ꯍꯩꯖꯤꯡꯅꯦ ꯍꯥꯏꯁꯦ, ꯃꯤ ꯊꯣꯛ ꯈꯨꯗꯤꯡꯒꯤ ꯃꯥꯒꯤ ꯍꯩꯖꯤꯡꯅꯦ, ꯃꯥꯒꯤ ꯍꯩꯖꯤꯡꯅꯦ ꯇꯧ ꯂꯩꯔꯦ꯫ ꯌꯥꯔꯦ, ꯂꯣꯏꯁꯤꯜꯂꯣ꯫ ꯆꯠꯂꯒꯦ꯫ ꯌꯥꯔꯦ꯫ ꯕꯥꯏ ꯕꯥꯏ꯫ ꯕꯥꯏ ꯕꯥꯏ꯫ ꯕꯥꯏ ꯕꯥꯏ꯫ ꯂꯣꯏꯔꯦ, ꯂꯣꯏꯔꯦ, ꯕꯥꯏ ꯕꯥꯏ꯫